ꯑꯍꯥꯟꯕꯃꯛꯇꯗ ꯑꯩꯅ ꯏꯔꯝꯗꯝ ꯑꯁꯤꯗ ꯂꯩꯕꯤꯔꯤꯕ ꯂꯣꯟ ꯃꯌꯦꯛꯄꯨ ꯅꯨꯡꯁꯤꯖꯕ ꯑꯍꯜ ꯂꯃꯟ, ꯃꯔꯨꯞ ꯃꯄꯥꯡ, ꯏꯃꯥ ꯏꯕꯦꯜ, ꯁꯥꯇ꯭ꯔ ꯁꯥꯇ꯭ꯔꯤ ꯈ꯭ꯋꯥꯏ ꯈꯨꯗꯤꯡꯃꯛꯄꯨ ꯑꯍꯥꯟꯕꯃꯛꯇꯗ ꯀꯣꯛ ꯅꯣꯟꯅ ꯈꯨꯔꯨꯝꯖꯔꯤ꯫ ꯉꯁꯤ ꯅꯩꯅꯒꯗꯕ ꯃꯅꯤꯄꯨꯔꯤ ꯂꯣꯜ, ꯀꯪꯂꯩꯆꯥ ꯂꯣꯜ ꯇꯝꯕꯒꯤ ꯃꯇꯥꯡꯗ ꯅꯩꯅꯒꯗꯕꯗꯤ, ꯑꯥꯇꯞꯅ ꯇꯣꯉꯥꯟ ꯇꯣꯉꯥꯟꯕ ꯃꯄꯨꯡ ꯃꯌꯦꯛꯇ ꯇꯞꯂꯒ ꯀꯔꯝꯕ ꯈꯣꯟꯊꯣꯛ ꯊꯣꯛꯏ ꯑꯃꯁꯨꯡ ꯀꯔꯝꯕ ꯈꯨꯗꯝ ꯑꯣꯏꯕ ꯋꯥꯍꯟꯊꯣꯛꯁꯤꯡ ꯄꯤ ꯍꯥꯏꯕꯗꯣ ꯅꯩꯅꯖꯒꯦ꯫ ꯃꯗꯨꯗꯤ ꯌꯦꯡꯉꯣ, ꯏꯪꯂꯤꯁꯇꯁꯨ ꯏꯗꯨꯅ ꯂꯩꯔꯦ꯫ ꯁꯤꯗ ꯃꯅꯤꯄꯨꯔꯤ ꯀꯪꯂꯩꯆꯥ ꯂꯣꯜ ꯇꯝꯕ, Manipuri Kangleicha language learning by using Meitei Mayek alphabet, secondary symbol, ꯆꯩꯇꯞ, characters, ꯂꯥꯇꯝ 6-1, ꯑꯥꯇꯞ ꯁꯤꯖꯤꯟꯅꯕ꯫ ꯂꯦꯁꯟ ꯅꯝꯕꯔ 6-1, ꯑꯥꯇꯞ ꯁꯤꯖꯤꯟꯅꯕ꯫ ꯑꯍꯥꯟꯕꯗ ꯁꯤꯗꯩꯗ ꯃꯄꯨꯡ ꯃꯌꯦꯛꯀꯤ ꯄꯔꯦꯡ ꯑꯃ ꯂꯩꯔꯦ, ꯁꯤꯗ ꯑꯥꯇꯞ ꯂꯩꯔꯦ, ꯁꯤꯗ ꯃꯄꯨꯡ ꯃꯌꯦꯛꯇ ꯆꯩꯇꯞ ꯑꯥꯇꯞ ꯇꯞꯄꯒꯤ ꯂꯩꯔꯦ꯫ ꯁꯣꯝ ꯅꯥꯀꯟꯗꯅ ꯈꯣꯟꯊꯣꯛ ꯃꯌꯦꯛꯁꯤꯡꯗꯣ ꯍꯥꯏꯗꯤ ꯀꯔꯝꯅ ꯄꯥꯒꯗꯒꯦ ꯍꯥꯏꯕꯗꯣ, ꯃꯄꯨꯡ ꯃꯌꯦꯛꯇ ꯆꯩꯇꯞ ꯇꯞꯂꯕ ꯃꯇꯨꯡꯗ, ꯆꯩꯇꯞ ꯑꯥꯇꯞ ꯇꯞꯂꯕ ꯃꯇꯨꯡꯗ ꯀꯔꯝꯅ ꯄꯥꯒꯗꯒꯦ ꯍꯥꯏꯕꯗꯣ ꯃꯁꯤꯗꯩꯗ, ꯃꯐꯝ ꯑꯁꯤꯗ ꯐꯖꯅ ꯇꯥꯛꯂꯤ꯫ ꯑꯗꯨꯗꯤ ꯌꯦꯡꯕꯤꯌꯣ, ꯑꯩ ꯄꯥꯊꯔꯖꯔꯛꯀꯦ꯫ ꯀꯣꯛ ꯑꯥꯇꯞ, ꯀꯣꯛ ꯑꯥꯇꯞ ꯀꯥ, ꯁꯝ ꯑꯥꯇꯞ, ꯁꯝ ꯑꯥꯇꯞ ꯁꯥ, ꯂꯥꯏ ꯑꯥꯇꯞ, ꯂꯥꯏ ꯑꯥꯇꯞ ꯂꯥ, ꯃꯤꯠ ꯑꯥꯇꯞ, ꯃꯤꯠ ꯑꯥꯇꯞ ꯃꯥ, ꯄꯥ ꯑꯥꯇꯞ, ꯄꯥ ꯑꯥꯇꯞ ꯄꯥ, ꯅꯥ ꯑꯥꯇꯞ, ꯅꯥ ꯑꯥꯇꯞ ꯅꯥ, ꯆꯤꯜ ꯑꯥꯇꯞ, ꯆꯤꯜ ꯑꯥꯇꯞ ꯆꯥ, ꯇꯤꯜ ꯑꯥꯇꯞ, ꯇꯤꯜ ꯑꯥꯇꯞ ꯇꯥ, ꯈꯧ ꯑꯥꯇꯞ, ꯈꯧ ꯑꯥꯇꯞ ꯈꯥ, ꯉꯧ ꯑꯥꯇꯞ, ꯉꯧ ꯑꯥꯇꯞ ꯉꯥ, ꯊꯧ ꯑꯥꯇꯞ, ꯊꯧ ꯑꯥꯇꯞ ꯊꯥ, ꯋꯥꯏ ꯑꯥꯇꯞ, ꯋꯥꯏ ꯑꯥꯇꯞ ꯋꯥ, ꯌꯥꯡ ꯑꯥꯇꯞ, ꯌꯥꯡ ꯑꯥꯇꯞ ꯌꯥ꯫ ꯑꯗꯣ ꯁꯣꯝꯒꯤꯁꯤꯅ ꯄꯥꯕꯒꯤ ꯃꯑꯣꯡꯗꯨꯅꯤ, ꯏꯪꯂꯤꯁꯇꯁꯨ ꯏꯗꯨꯅ ꯂꯩꯔꯦ꯫ ꯀꯣꯛ ꯑꯥꯇꯞ, ꯀꯣꯛ ꯑꯥꯇꯞ ꯀꯥ, ꯁꯝ ꯑꯥꯇꯞ, ꯁꯝ ꯑꯥꯇꯞ ꯁꯥ, ꯂꯥꯏ ꯑꯥꯇꯞ, ꯂꯥꯏ ꯑꯥꯇꯞ ꯂꯥ, ꯃꯤꯠ ꯑꯥꯇꯞ, ꯃꯤꯠ ꯑꯥꯇꯞ ꯃꯥ, ꯄꯥ ꯑꯥꯇꯞ, ꯄꯥ ꯑꯥꯇꯞ ꯄꯥ, ꯅꯥ ꯑꯥꯇꯞ, ꯅꯥ ꯑꯥꯇꯞ ꯅꯥ, ꯆꯤꯜ ꯑꯥꯇꯞ, ꯆꯤꯜ ꯑꯥꯇꯞ ꯆꯥ, ꯇꯤꯜ ꯑꯥꯇꯞ, ꯇꯤꯜ ꯑꯥꯇꯞ ꯇꯥ, ꯈꯧ ꯑꯥꯇꯞ, ꯈꯧ ꯑꯥꯇꯞ ꯈꯥ, ꯉꯧ ꯑꯥꯇꯞ, ꯉꯧ ꯑꯥꯇꯞ ꯉꯥ, ꯊꯧ ꯑꯥꯇꯞ, ꯊꯧ ꯑꯥꯇꯞ ꯊꯥ, ꯋꯥꯏ ꯑꯥꯇꯞ, ꯋꯥꯏ ꯑꯥꯇꯞ ꯋꯥ, ꯌꯥꯡ ꯑꯥꯇꯞ, ꯌꯥꯡ ꯑꯥꯇꯞ ꯌꯥ꯫ ꯑꯗꯨꯒ ꯃꯊꯪꯒꯤ ꯄꯦꯖ ꯑꯁꯤꯗꯅ ꯑꯩꯈꯣꯏꯅ ꯑꯥꯇꯞ ꯇꯞꯁꯤꯜꯂꯒ ꯃꯄꯨꯡ ꯃꯌꯦꯛꯁꯤꯡ ꯑꯁꯤꯗ ꯁꯦꯝꯂꯤꯕ ꯋꯥꯍꯩꯁꯤꯡ ꯑꯗꯣ ꯀꯔꯤ ꯀꯔꯤꯅꯣ ꯍꯥꯏꯕꯗꯣ ꯑꯦꯛꯖꯥꯝꯄꯜ, ꯍꯥꯏꯗꯤ ꯈꯨꯗꯝ ꯈꯔ ꯄꯤꯖꯒꯦ꯫ ꯑꯗꯨꯗꯤ ꯌꯦꯡꯕꯤꯌꯨ꯫ ꯍꯥꯏꯗꯤ ꯈꯨꯗꯝꯗꯤ ꯌꯦꯡꯁꯤ, ꯁꯤꯗꯩꯗ ꯏꯪꯂꯤꯁꯇꯁꯨ ꯏꯗꯨꯅ ꯂꯩꯔꯦ꯫ ꯀꯣꯛ ꯑꯥꯇꯞ ꯀꯥ, room, a part of house꯫ ꯁꯝ ꯑꯥꯇꯞ ꯁꯥ, animals, living creature꯫ ꯂꯥꯏ ꯑꯥꯇꯞ ꯂꯥ, leaf of banana tree꯫ ꯃꯤꯠ ꯑꯥꯇꯞ ꯃꯥ, bug, a small insect꯫ ꯄꯥ ꯑꯥꯇꯞ ꯄꯥ, eyelash, hair on eyelid꯫ ꯅꯥ ꯑꯥꯇꯞ ꯅꯥ, ear, a part of our body꯫ ꯆꯤꯜ ꯑꯥꯇꯞ ꯆꯥ, tea, a liquid for drink꯫ ꯇꯤꯜ ꯑꯥꯇꯞ ꯇꯥ, spear, a kind of tools꯫ ꯈꯧ ꯑꯥꯇꯞ ꯈꯥ, south, opposite of north꯫ ꯉꯧ ꯑꯥꯇꯞ ꯉꯥ, fish, vertebrate animal that lives in water꯫ ꯊꯧ ꯑꯥꯇꯞ ꯊꯥ, moon, heavenly body꯫ ꯋꯥꯏ ꯑꯥꯇꯞ ꯋꯥ, bamboo, a kind of tree꯫ ꯌꯥꯡ ꯑꯥꯇꯞ ꯌꯥ, tooth, bone-like bodies rooted in the jaw, projecting from gum꯫ ꯃꯇꯥꯡ ꯑꯁꯤꯗ ꯉꯁꯤꯒꯤ ꯑꯣꯏꯅꯗꯤ ꯂꯣꯏꯁꯤꯟꯖꯔꯒꯦ꯫ ꯃꯇꯨꯡꯗ ꯑꯋꯥꯠꯄ ꯑꯃꯨꯛ ꯍꯥꯞꯆꯤꯜꯂꯛꯈꯤꯒꯅꯤ꯫ ꯑꯩꯍꯥꯛꯀꯤ ꯏꯃꯤꯡ ꯉꯥꯡꯈꯝ ꯄ꯭ꯔꯦꯃꯦꯁꯣꯔ, ꯑꯗꯨꯒ ꯑꯩꯒꯤ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐ꯭ꯌꯨꯆꯔ ꯍꯥꯏꯅ ꯀꯧꯖꯩ꯫ ꯑꯋꯥꯠ ꯑꯄꯥꯁꯤꯡ ꯃꯌꯥꯝꯅ ꯐꯣꯡꯗꯣꯛꯄꯤꯔꯛꯅꯕ ꯑꯩꯉꯣꯟꯗ ꯅꯣꯂꯨꯛꯅ ꯅꯤꯡꯁꯤꯡꯖꯔꯤ꯫